ꯏꯟꯗꯤꯌꯥꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯍꯥꯠꯀꯅꯤ ꯍꯥꯏꯗꯨꯅ ꯀꯤꯍꯜꯂꯛꯈ꯭ꯔꯦ꯫ ꯄꯥꯎ ꯑꯁꯤ ꯉꯁꯤ ꯅꯨꯡꯊꯤꯜ ꯐꯣꯡꯈꯤꯕ ꯄꯥꯎꯅꯤꯜꯈꯣꯜ ꯄꯥꯎꯆꯦꯗꯒꯤ ꯂꯧꯈꯠꯆꯕꯅꯤ꯫ ꯂꯩꯕꯥꯛ ꯑꯁꯤꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯍꯥꯠꯀꯅꯤ ꯍꯥꯏꯗꯨꯅ ꯀꯤꯍꯜꯂꯛꯄ ꯃꯤꯑꯣꯏ ꯑꯃꯒꯤ ꯃꯊꯛꯇ FIR launch ꯇꯧꯈ꯭ꯔꯦ꯫ ꯃꯤꯑꯣꯏ ꯑꯗꯨ ꯊꯤꯕ ꯍꯨꯝꯕꯒꯤ ꯊꯕꯛ ꯑꯀꯟꯕ ꯃꯑꯣꯡꯗ ꯆꯠꯊꯔꯤ ꯍꯥꯏꯔꯦ꯫ ꯁꯣꯁꯤꯌꯦꯜ ꯃꯤꯗꯤꯌꯥꯗ ꯄꯥꯛꯇꯛꯅꯅ ꯁꯟꯗꯣꯔꯛꯈꯤꯕ ꯚꯤꯗꯤꯑꯣ ꯑꯃꯗ ꯃꯨꯍꯝꯃꯗ ꯔꯥꯁꯨꯜ ꯀꯥꯗꯥꯔꯦ ꯀꯧꯕ ꯃꯤꯑꯣꯏ ꯑꯃꯅ ꯀꯔꯤꯒꯨꯝꯕ ꯀꯪꯒ꯭ꯔꯦꯁꯅ ꯄꯥꯋꯔ ꯄꯥꯏꯔꯛꯂꯕꯗꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯍꯥꯠꯀꯅꯤ ꯍꯥꯏꯅ ꯀꯤꯍꯜꯂꯛꯈꯤꯕꯅꯤ꯫ ꯚꯤꯗꯤꯑꯣ ꯑꯁꯤꯅ ꯃꯔꯝ ꯑꯣꯏꯔꯒ ꯃꯨꯍꯝꯃꯗ ꯔꯥꯁꯨꯜ ꯀꯥꯗꯥꯔꯦꯒꯤ ꯃꯊꯛꯇ ꯌꯥꯒꯤꯔꯤ ꯄꯨꯂꯤꯁ ꯁ꯭ꯇꯦꯁꯟꯗ FIR ꯑꯗꯨ ꯂꯣꯟꯆ ꯇꯧꯈꯤꯕꯅꯤ꯫ ꯁꯨꯄꯨꯔ ꯄꯨꯂꯤꯁꯅ ꯔꯥꯁꯨ ꯀꯥꯗꯥꯔꯦ ꯐꯥꯒꯠꯅꯕ ꯍꯥꯏꯗ꯭ꯔꯕꯥꯗ ꯌꯥꯎꯅ ꯇꯣꯉꯥꯟ ꯇꯣꯉꯥꯟꯕ ꯃꯐꯝ ꯀꯌꯥꯗ ꯊꯤꯕ ꯍꯨꯝꯕꯒꯤ ꯊꯕꯛ ꯑꯀꯟꯕ ꯃꯑꯣꯡꯗ ꯆꯠꯊꯔꯤ ꯍꯥꯏꯔꯦ꯫ ꯁꯛꯅꯥꯏꯔꯕ ꯑꯥꯔꯇꯤꯁ ꯑꯣꯏꯅꯥꯝ ꯊꯣꯏꯕ ꯂꯩꯈꯤꯗ꯭ꯔꯦ꯫ ꯁꯨꯃꯥꯡ ꯀꯨꯝꯍꯩꯒꯤ ꯁꯛꯅꯥꯏꯔꯕ ꯑꯥꯔꯇꯤꯁ ꯑꯣꯏꯅꯥꯝ ꯊꯣꯏꯕ ꯃꯁꯥꯒꯤ ꯑꯅꯥꯕ ꯑꯃꯅ ꯅꯍꯥꯔꯨꯞꯇ ꯂꯩꯕ ꯃꯍꯥꯛꯀꯤ ꯃꯌꯨꯝꯗ ꯂꯩꯈꯤꯗ꯭ꯔꯦ꯫ ꯁꯛꯅꯥꯏꯔꯕ ꯀꯨꯝꯍꯩꯔꯣꯏ ꯑꯁꯤꯅ ꯂꯩꯈꯤꯗꯕꯗ ꯃꯥꯏꯀꯩ ꯀꯌꯥꯗꯒꯤ ꯅꯨꯡꯉꯥꯏꯇꯕ ꯑꯃꯗꯤ ꯑꯋꯥꯕ ꯐꯣꯡꯗꯣꯛꯅꯔꯛꯂꯦ꯫ ꯃꯅꯤꯄꯨꯔ ꯄ꯭ꯔꯦꯁ ꯀ꯭ꯂꯕꯀꯤ ꯍꯣꯜꯁꯤꯡ ꯅꯧꯅ ꯃꯃꯤꯡ ꯊꯣꯟꯈ꯭ꯔꯦ꯫ ꯍꯧꯈꯤꯕ ꯐꯦꯕ꯭ꯔꯨꯋꯥꯔꯤ 7, 2024ꯗ ꯐꯝꯈꯤꯕ All Manipur Working Journalist Union, ꯑꯥꯝꯖꯨꯒꯤ standing ꯀꯃꯤꯇꯤꯒꯤ ꯃꯤꯐꯝ ꯑꯃꯅ ꯃꯅꯤꯄꯨꯔ ꯄ꯭ꯔꯦꯁ ꯀ꯭ꯂꯕꯀꯤ ꯍꯣꯜꯁꯤꯡ ꯇꯣꯉꯥꯟ ꯇꯣꯉꯥꯟꯕ ꯃꯃꯤꯡ ꯊꯣꯟꯅꯕ ꯋꯥꯔꯦꯞ ꯂꯧꯈ꯭ꯔꯦ꯫ ꯍꯤꯔꯝ ꯑꯁꯤꯒ ꯃꯔꯤ ꯂꯩꯅꯅ ꯑꯥꯝꯖꯨꯒꯤ ꯖꯦꯅꯔꯦꯜ ꯁꯦꯀ꯭ꯔꯦꯇꯔꯤ ꯑꯊꯣꯛꯄꯝ ꯖꯤꯇꯦꯟꯅ ꯊꯥꯗꯣꯔꯛꯄ ꯆꯦꯔꯣꯜ ꯑꯃꯅ ꯍꯥꯏ, ꯃꯅꯤꯄꯨꯔ ꯄ꯭ꯔꯦꯁ ꯀ꯭ꯂꯕꯀꯤ ꯍꯣꯜ ꯅꯝꯕꯔ 1 ꯑꯁꯤꯅ ꯂꯣꯛꯇꯥꯛ ꯍꯣꯜ ꯍꯥꯏꯅ ꯈꯪꯅꯔꯒꯅꯤ, ꯍꯣꯜ ꯅꯝꯕꯔ 2ꯅ ꯊꯥꯡꯖꯤꯡ ꯍꯣꯜ ꯑꯗꯨꯒ ꯍꯣꯜ ꯅꯝꯕꯔ 3ꯅ ꯀꯧꯕ꯭ꯔꯨ ꯀꯟꯐꯔꯦꯟꯁ ꯍꯥꯏꯅ ꯈꯪꯅꯔꯒꯅꯤ ꯍꯥꯏꯔꯦ꯫ ꯃꯅꯤꯄꯨꯔ ꯄ꯭ꯔꯦꯁ ꯀ꯭ꯂꯕꯀꯤ ꯑꯣꯐꯤꯁ ꯑꯦꯁꯤꯁꯇꯦꯟꯠꯁꯤꯡ ꯑꯃꯗꯤ ꯀꯤꯌꯔ ꯇꯦꯀꯔꯅ ꯑꯅꯧꯕ ꯍꯣꯜ ꯃꯃꯤꯡꯁꯤꯡ ꯑꯁꯤ ꯁꯤꯖꯤꯟꯅꯅꯕ ꯆꯦꯔꯣꯜ ꯑꯁꯤꯅ ꯃꯈꯥ ꯇꯥꯅ ꯈꯪꯍꯜꯂꯛꯂꯦ꯫ ꯃꯊꯪꯒꯤ ꯄꯥꯎ ꯑꯁꯤꯅ ꯉꯁꯤ ꯅꯨꯡꯊꯤꯜ ꯐꯣꯡꯈꯤꯕ ꯀꯪꯂꯩꯄꯥꯛꯀꯤ ꯃꯩꯔꯥ ꯄꯥꯎꯆꯦꯗꯒꯤ ꯂꯧꯈꯠꯆꯕꯅꯤ꯫ ꯀ꯭ꯂꯥꯁ 12 ꯑꯦꯛꯖꯥꯝ ꯂꯣꯏꯔꯕ ꯃꯇꯨꯡꯗ ꯕꯣꯔꯗꯤꯡꯗꯒꯤ ꯍꯜꯂꯛꯂꯒ ꯔꯤꯂꯤꯐ ꯀꯦꯝꯞꯇ ꯑꯃꯨꯛ ꯂꯩꯒꯗꯕꯒꯤ ꯁꯔꯨꯛ ꯏꯁꯥꯒꯤ ꯄꯣꯛꯅꯐꯝ ꯂꯝꯗꯝ ꯁꯄꯔꯃꯩꯅꯥꯒꯤ ꯌꯨꯝꯗ ꯂꯩꯖꯒꯦ ꯍꯥꯏꯗꯨꯅ ꯀ꯭ꯂꯥꯁ 12 ꯊꯥꯔꯤꯕꯤ ꯅꯨꯄꯤ ꯃꯆꯥ ꯑꯃꯅ ꯃꯃꯤꯠꯇꯒꯤ ꯃꯄꯤ ꯇꯥꯅ ꯀꯞꯇꯨꯅ ꯍꯤꯔꯝ ꯑꯁꯤꯒꯤ ꯃꯇꯥꯡꯗ ꯄꯥꯕꯨꯡ CM ꯕꯤꯔꯦꯟꯒꯤ ꯃꯤꯠꯌꯦꯡ ꯆꯪꯕꯤꯌꯨ ꯍꯥꯏꯖꯈꯤꯕ꯫ ꯃꯣꯔꯦꯗꯒꯤ ꯄꯨꯁꯤꯜꯂꯛꯄ ꯌꯣꯡꯆꯥꯛꯁꯤꯡ ꯐꯥꯒꯠꯂꯒ ꯃꯩ ꯊꯥꯗꯨꯅ ꯃꯥꯡꯍꯟꯈ꯭ꯔꯦ꯫ ꯄꯥꯎ ꯑꯁꯤ ꯉꯁꯤ ꯅꯨꯡꯊꯤꯜ ꯐꯣꯡꯈꯤꯕ ꯀꯪꯂꯩꯄꯥꯛꯀꯤ ꯃꯩꯔꯥ ꯄꯥꯎꯆꯦꯗꯒꯤ ꯂꯧꯈꯠꯆꯕꯅꯤ꯫ ꯃꯣꯔꯦꯗꯒꯤ ꯄꯨꯁꯤꯜꯂꯛꯄ ꯆꯥꯅ ꯊꯛꯅꯕꯒꯤ ꯄꯣꯠꯂꯝꯁꯤꯡ ꯑꯃꯠꯇ ꯀꯩꯊꯦꯜꯗ ꯌꯣꯟꯕ ꯌꯥꯔꯣꯏ ꯍꯥꯏꯅ ꯃꯥꯡꯖꯧꯅꯅ ꯇꯣꯉꯥꯟ ꯇꯣꯉꯥꯟꯕ ꯂꯨꯞꯁꯤꯡꯅ, ꯀꯩꯊꯦꯜ ꯐꯝꯕꯤꯁꯤꯡꯅ ꯃꯥꯡꯖꯧꯅꯅ ꯈꯪꯍꯟꯈ꯭ꯔꯕꯁꯨ, ꯁꯦꯟꯗꯣꯡꯒꯤꯗꯃꯛ ꯈꯜꯂꯒ ꯇꯣꯉꯥꯟ ꯇꯣꯉꯥꯟꯕ ꯄꯥꯝꯕꯩꯁꯤꯡ ꯁꯤꯖꯤꯟꯅꯗꯨꯅ ꯌꯣꯡꯆꯥꯛ ꯀꯌꯥ ꯄꯨꯁꯤꯜꯂꯛꯄꯗꯒꯤ ꯉꯁꯤ ꯐꯥꯒꯠꯂꯕ ꯃꯇꯨꯡꯗ ꯊꯧꯕꯥꯜ ꯀꯩꯊꯦꯜꯗ ꯃꯤꯌꯥꯝꯅ ꯃꯩ ꯊꯥꯗꯨꯅ ꯃꯥꯡꯍꯟꯈ꯭ꯔꯦ꯫ ꯉꯁꯤ ꯑꯌꯨꯛ ꯗ꯭ꯔꯥꯏꯚ ꯑꯃ ꯆꯠꯊꯗꯨꯅ ꯃꯣꯔꯦꯔꯣꯝꯗꯒꯤ ꯄꯨꯁꯤꯜꯂꯛꯄ ꯌꯣꯡꯆꯥꯛꯁꯤꯡ ꯐꯥꯒꯠꯈꯤ꯫ ꯐꯥꯒꯠꯂꯕ ꯌꯣꯡꯆꯥꯛꯁꯤꯡ ꯑꯗꯨ ꯊꯧꯕꯥꯜ ꯀꯩꯊꯦꯜꯗ ꯄꯩꯁꯤꯜꯂꯕ ꯃꯇꯨꯡꯗ ꯃꯤꯌꯥꯝꯅ ꯃꯩ ꯊꯥꯗꯨꯅ ꯃꯥꯡꯍꯟꯈꯤ꯫ ꯃꯩ ꯊꯥꯕ ꯑꯗꯨꯗ ꯁꯔꯨꯛ ꯌꯥꯈꯤꯕꯤ ꯀꯩꯊꯦꯜ ꯐꯝꯕꯤ ꯅꯨꯄꯤ ꯑꯃꯅ ꯐꯣꯡꯗꯣꯛꯈꯤꯕꯗ, ꯁꯦꯟꯗꯣꯡ ꯈꯔꯒꯤꯗꯃꯛ ꯈꯜꯂꯒ ꯃꯤꯌꯥꯝꯒꯤ ꯑꯄꯥꯝꯕꯒꯤ ꯃꯥꯌꯣꯛꯇ ꯃꯈꯥ ꯇꯥꯅ ꯃꯣꯔꯦꯗꯒꯤ ꯄꯨꯁꯤꯜꯂꯛꯄ ꯌꯣꯡꯆꯥꯛꯁꯤꯡ ꯌꯣꯜꯂꯝꯂꯕꯗꯤ ꯃꯗꯨꯗ ꯊꯣꯔꯛꯄ ꯑꯐ ꯐꯠꯇꯒꯤ ꯗꯥꯏꯇ ꯃꯁꯥ ꯃꯁꯥꯅ ꯄꯨꯖꯒꯗꯕꯅꯤ ꯍꯥꯏꯕ ꯋꯥꯐꯝꯁꯨ ꯐꯣꯡꯗꯣꯛꯈꯤ꯫ ꯂꯣꯏꯅꯅ ꯃꯈꯥ ꯇꯥꯅ ꯗ꯭ꯔꯥꯏꯚ ꯆꯠꯊꯗꯨꯅ ꯃꯣꯔꯦꯗꯒꯤ ꯄꯨꯁꯤꯜꯂꯛꯄ ꯌꯣꯡꯆꯥꯛꯁꯤꯡ ꯑꯃꯗꯤ ꯑꯇꯩ ꯄꯣꯠꯂꯝꯁꯤꯡ ꯐꯥꯒꯠꯈꯤꯒꯅꯤ ꯍꯥꯏꯈꯤ꯫